ꯏꯃꯥ, ꯁꯤꯁꯦ ꯀꯌꯥꯅꯣ? ꯀꯦꯖꯤꯔꯣ? ꯀꯦꯖꯤ 1꯫ ꯑꯣ, ꯍꯦꯛꯇ ꯆꯥꯔꯒꯦꯅ ꯂꯩꯔꯝ꯫ ꯂꯨꯄꯥ ꯀꯌꯥꯅꯣ? ꯃꯥꯅꯅꯦ, ꯀꯦꯖꯤ ꯂꯧꯔꯗꯤ 70 ꯍꯥꯏꯌꯦꯕ꯫ ꯑꯣ꯫ ꯍꯦꯛꯇ ꯆꯥꯔꯒꯦꯅ ꯂꯧꯔꯕꯅꯦ꯫ ꯑꯩꯈꯣꯏ ꯃꯥꯗꯤ ꯁꯤꯁꯦ ꯌꯥꯝ ꯄꯥꯝꯃꯦ꯫ ꯑꯩꯈꯣꯏꯁꯨ ꯆꯥꯏ꯫ ꯁꯤꯁꯤꯅ ꯍꯥꯎꯋꯤꯉꯣ꯫ ꯇꯣꯞ ꯒꯣꯜꯗ ꯍꯥꯏꯕ꯭ꯔꯥ ꯁꯤꯁꯦ? ꯕꯤꯁ ꯐꯥꯝꯒꯤ ꯁꯤꯁꯦ ꯌꯥꯝ ꯍꯥꯎꯋꯦ꯫ ꯑꯗꯒꯤ ꯃꯥꯔꯤꯅꯦ, ꯅ꯭ꯌꯨꯇ꯭ꯔꯤ ꯆꯣꯏꯁꯅꯦ꯫ ꯀꯩ, ꯇꯣꯔꯣꯕꯣꯠꯂꯣ? ꯆꯦꯟꯈ꯭ꯔꯅꯤ ꯃꯥꯗ ꯉꯥꯖꯧꯔꯒꯦ ꯍꯥꯏꯅꯦ꯫ ꯑꯗꯩ ꯁꯤꯁꯤꯅ ꯄꯨꯛꯂꯥꯎꯕꯤ꯫ ꯁꯤ ꯀꯣꯕꯤ, ꯁꯤ ꯃꯣꯔꯣꯛ ꯀꯦꯖꯤ 1, 220ꯔ ꯀꯩꯅꯣꯝ ꯄꯤ꯫ ꯐꯖꯕꯅꯦ꯫ ꯁꯤ ꯒꯦꯔꯦ ꯒꯦꯔꯦ ꯂꯥꯎꯕꯅꯤ꯫ ꯄꯥꯏꯕꯗ ꯃꯈꯣꯟ ꯌꯥꯝ ꯊꯣꯛꯄꯤꯗꯣ꯫ ꯁꯤꯁꯦ ꯉꯥꯔꯤ ꯍꯨꯝꯖꯜꯂꯨꯔꯥ? ꯑꯣ, ꯁꯤꯗꯤ ꯉꯁꯥꯏꯒꯤ ꯉꯥꯔꯤ ꯍꯪꯉꯧꯅꯦ꯫ ꯐꯖꯩꯌꯦ ꯑꯩꯗꯤ꯫ ꯁꯤ ꯆꯥꯕꯗ, ꯀꯩꯅꯣꯗ ꯄꯋꯥꯗ 150, ꯀꯦꯖꯤ ꯃꯈꯥꯏ ꯑꯃꯅꯦ ꯂꯩꯔꯛꯏꯗꯣ꯫ ꯑꯗꯒꯤ ꯁꯤꯅ ꯃꯣꯔꯣꯛ ꯑꯇꯦꯛꯄ, ꯁꯣꯏꯕꯨꯝ, ꯁꯤ ꯑꯅꯤꯁꯦ ꯑꯁ ꯏꯔꯣꯟꯕ ꯍꯥꯎꯔꯅꯤ꯫ ꯑꯗꯒꯤ ꯁꯤꯁꯤꯅ ꯐꯗꯤꯒꯣꯝ ꯈꯔ ꯄꯤꯛꯄꯗꯣ, ꯑꯗꯨꯅꯦ꯫ ꯁꯤꯁꯤꯅ ꯃꯅꯝ ꯅꯨꯡꯁꯤꯕ ꯌꯥꯝ ꯄꯤꯛꯄꯗꯣ ꯑꯗꯨꯗꯨꯅꯦ꯫ ꯑꯗꯩ ꯁꯤꯁꯤꯅ ꯇꯨꯅꯤꯡꯈꯣꯛ ꯃꯔꯥ꯫ ꯑꯗꯒꯤ ꯁꯤꯒꯤꯁꯤꯅꯅꯦ ꯌꯣꯡꯆꯥꯛ꯫ ꯌꯣꯡꯆꯥꯛꯁꯦ ꯂꯨꯄꯥ 200ꯀꯤꯅꯦꯕꯀꯣ꯫ ꯃꯀꯣꯛꯆꯨꯡꯗꯒꯤꯅꯦ ꯃꯣꯏꯁꯦ꯫ ꯃꯣꯏ ꯁꯣꯝꯂꯣꯝꯗꯒꯤ ꯌꯥꯝ ꯄꯨꯊꯣꯔꯛꯑꯦ ꯀꯥꯏꯅꯗꯤ ꯍꯥꯏꯕꯅꯦ꯫ 14꯫ ꯃꯁꯤꯡꯒꯤ ꯋꯥ ꯂꯩꯇꯦ, ꯁ꯭ꯋꯥꯏꯗ ꯑꯄꯤꯛꯄꯁꯨ ꯈꯔ ꯌꯥꯎ꯫ ꯁꯤꯁꯤꯅ ꯑꯉꯥꯡꯒꯤ ꯕꯣꯜ꯫ ꯕꯣꯜꯁꯦ 40 ꯑꯣꯏꯔ ꯃꯥꯜꯂꯦ ꯌꯥꯎꯔꯤꯁꯦ꯫ ꯁꯨꯃꯥꯏꯅ ꯇꯧꯋꯦ꯫ ꯇꯣ꯫ ꯑꯗꯒꯤ ꯇꯣꯔꯣꯕꯣꯠ ꯍꯧꯖꯤꯛ ꯆꯦꯟꯈ꯭ꯔꯦ ꯍꯥꯏꯗꯣ ꯁꯤꯗ꯫ ꯇꯣꯔꯣꯕꯣꯠꯇꯣ ꯑꯩꯈꯣꯏ ꯃꯥꯅ ꯊꯝꯕꯒꯤꯗꯣ ꯑꯩ ꯃꯅꯥꯛ ꯊꯝꯒꯦ ꯇꯧꯕ, ꯗꯣꯡꯒꯣ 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 ꯗꯣꯡ ꯆꯦꯜꯂ ꯁꯨꯃꯥꯏꯅ ꯂꯩꯈ꯭ꯔꯕ꯫ ꯁꯤꯃ ꯇꯣꯔꯣꯕꯣꯠꯁꯤꯗꯤ ꯄꯤꯔꯛꯄꯅꯤ, ꯂꯩꯔꯛꯄ ꯅꯠꯇꯦ꯫ ꯍꯥꯟꯅꯒꯤꯁꯨ ꯌꯦꯡꯉꯣ, ꯑꯩꯈꯣꯏꯗꯤ ꯇꯣꯔꯣꯕꯣꯠꯁꯦ ꯁꯨꯡꯋꯥꯠ ꯋꯥꯠꯇꯦ ꯆꯝꯐꯨꯠꯀꯤꯅꯦ, ꯏꯕꯨꯡꯉꯣꯒ ꯑꯩꯈꯣꯏ ꯕꯥꯒꯒꯤ꯫ ꯂꯣꯏꯔꯦꯅꯦ꯫ ꯑꯌꯨꯛꯀꯤ ꯏꯟꯖꯥꯡ ꯊꯣꯡꯕꯒꯤꯅꯦ, ꯀꯩꯅꯣ ꯍꯦꯛꯁꯦ, ꯀꯦꯡꯉꯣꯏ꯫ ꯃꯤꯅꯥꯎ꯫ ꯐꯖꯗ꯭ꯔꯣ? ꯀꯂꯦꯟꯗ꯭ꯔꯤꯗꯤ ꯌꯥꯝ ꯌꯥꯝꯕ ꯅꯠꯇꯦꯗ꯫ ꯄꯣꯛꯆꯣꯏꯁꯦ ꯌꯥꯝ ꯐꯖꯔꯝꯃꯦ꯫ ꯆꯨꯖꯥꯛꯇꯣ ꯒ꯭ꯔꯨꯞ ꯑꯃ ꯍꯧꯕꯗꯣ ꯁꯨꯃꯥꯏꯅ ꯍꯧꯔꯕꯁꯨ ꯐꯨꯛꯇꯠꯇ꯭ꯔꯕ꯫ ꯀꯥꯂꯟꯗ꯭ꯔꯤ ꯁꯨꯃꯥꯏꯅ ꯍꯧꯋꯦꯕꯀꯣ, ꯁꯨꯃꯥꯏꯅ ꯄꯥꯜꯂꯦꯕ꯫ ꯑꯗꯒꯤ ꯀꯥꯂꯟꯗ꯭ꯔꯤ ꯃꯔꯨ ꯆꯪꯕ ꯈꯣꯠꯄ ꯈꯔ ꯌꯦꯡꯉꯁꯤ, ꯑꯗꯨꯒ ꯀꯦꯡꯉꯣꯏ ꯍꯦꯛꯑꯁꯤꯀꯣ꯫ ꯊꯣꯡꯗ꯭ꯔꯤ꯫ ꯁꯤ ꯇꯣꯝꯕꯅ ꯎꯗꯕꯩꯅꯦ, ꯃꯥꯅ ꯎꯔꯗꯤꯅꯦ ꯑꯁ ꯂꯣꯏ ꯍꯦꯛꯇꯣꯔꯛꯀꯗꯣꯏꯅꯦ ꯁꯤꯁꯦ꯫ ꯃꯔꯨꯗꯣ ꯑꯝꯇ ꯌꯥꯎꯔꯣꯏꯗꯣꯏꯅꯦꯕ, ꯏꯄꯥꯛ ꯄꯥꯛꯑꯒ ꯌꯥꯎꯔꯝꯗꯣꯏꯅꯦ꯫ ꯌꯥꯝ ꯄꯥꯜꯂꯕꯅꯤ ꯀꯥꯏ ꯍꯦꯛꯂꯛꯀꯗꯣꯏꯅꯦ꯫ ꯑꯁ ꯀꯥꯂꯟꯗ꯭ꯔꯤ ꯌꯥꯝ ꯄꯥꯜꯂꯝꯗ꯭ꯔꯥ ꯀꯥꯏ꯫ ꯁꯤꯃꯒ ꯍꯦꯛꯆꯟꯁꯤ꯫ ꯁꯤ ꯍꯦꯛꯁꯤ, ꯑꯩꯈꯣꯏ ꯃꯥꯅ ꯍꯦꯛꯇ꯭ꯔꯤꯉꯩꯗ ꯑꯩꯈꯣꯏ ꯍꯦꯛꯍꯧꯔꯁꯤ꯫ ꯁꯤ ꯌꯥꯝ ꯁꯨꯃꯥꯏꯅ ꯊꯠꯁꯦ, ꯌꯥꯝ ꯀꯟꯕꯅꯦ꯫ ꯑꯩꯈꯣꯏ ꯃꯥꯅ ꯍꯦꯛꯑꯗꯤꯅꯦ, ꯃꯆꯥ ꯃꯌꯥꯝꯁꯤꯁꯨ ꯂꯣꯏ ꯌꯥꯎꯔꯛꯏ ꯃꯔꯤ ꯃꯔꯤ꯫ ꯃꯥ ꯍꯩꯇꯦꯕ ꯍꯦꯛꯄ꯫ ꯌꯥꯔꯦ꯫ ꯌꯦꯡꯉꯣ ꯑꯩꯁꯤ꯫ ꯅꯄꯥꯛꯄꯤ ꯍꯦꯛꯑꯣꯔꯥ ꯈꯔ? ꯃꯁꯔꯨꯝ ꯇꯧꯗꯣꯔꯕ? ꯃꯁꯔꯨꯝ ꯍꯥꯟꯅ ꯆꯥꯊꯣꯛꯑꯁꯦ ꯍꯥꯏꯒꯨꯝꯗꯅ꯫ ꯍꯣꯔꯦꯟ ꯆꯥꯔꯁꯨ ꯌꯥꯏ ꯅꯠꯇ꯭ꯔꯁꯦ? ꯃꯁꯔꯨꯝꯁꯦ ꯅꯍꯥꯟꯃꯨꯛ ꯂꯩꯔꯛꯈꯤꯕꯗꯨꯅꯦꯕ꯫ ꯑꯗꯨ ꯍꯥꯟꯅ ꯊꯣꯡꯗꯣꯛꯑꯁꯦꯅꯁꯨ ꯑꯃꯨꯛ ꯍꯥꯏꯅꯍꯧꯕꯅꯦ꯫ ꯐꯨꯛꯄꯒꯤ ꯇꯥꯏꯞꯇ ꯁꯨꯃꯥꯏꯅ ꯂꯥꯛꯑꯦ꯫ ꯍꯥꯞꯆꯤꯜꯂꯒꯦꯁꯦ꯫ ꯐꯖꯗ꯭ꯔꯥ ꯌꯦꯡꯉꯨ꯫ ꯁꯤ ꯀꯣꯕꯤꯁꯦ ꯌꯥꯝ ꯐꯖꯔꯝꯃꯦ꯫ ꯑꯇꯣꯞꯄ ꯁꯣꯝꯗ ꯃꯌꯥꯝꯁꯦ꯫ ꯋꯥ꯫ ꯁꯤꯁꯤꯅ ꯃꯁꯔꯨꯝ꯫ ꯆꯦꯡꯒꯨꯝ ꯍꯥꯏꯕ ꯍꯥꯏꯗ꯫ ꯑꯪ, ꯆꯦꯡꯒꯨꯝ ꯊꯣꯡꯕ꯫ ꯉꯥ ꯍꯥꯞꯄ꯭ꯔꯣ, ꯃꯥ? ꯉꯥ ꯑꯌꯥꯏꯕ, ꯄꯨꯛꯂꯥꯎꯕꯤ ꯑꯌꯥꯏꯕ꯫ ꯑꯣ, ꯄꯨꯛꯂꯥꯎꯕꯤ ꯑꯌꯥꯏꯕꯗꯒꯤ ꯍꯥꯞꯄꯦ꯫ ꯉꯥ ꯅꯨꯡꯁꯤꯌꯦ꯫ ꯑꯩꯅ ꯌꯣꯡꯆꯥꯛ ꯁꯤꯡꯖꯨ ꯁꯨꯅꯕ ꯆꯝꯐꯨꯠ ꯇꯣꯔꯕꯣꯠ ꯍꯥꯞꯄꯦ꯫ ꯏꯔꯣꯟꯕ ꯂꯥꯁꯇ ꯇꯧꯔꯣ ꯑꯗꯨꯝ꯫ ꯌꯥꯔꯦ ꯈꯔ꯫ 23ꯗꯗꯤ ꯊꯣꯡ ꯁꯪꯒꯥꯕ꯫ ꯑꯝꯇ ꯅꯩꯔꯒꯦꯒꯤ ꯈꯨꯇꯣꯠꯅꯤꯅꯦ, ꯇꯥꯏꯇꯣꯝꯕꯤ ꯈꯨꯇꯣꯠꯁꯦ꯫ ꯃꯣꯃꯣꯗ ꯈꯤꯇꯪ ꯍꯥꯞꯄꯤꯔꯝꯃꯣ ꯑꯗꯨꯒ ꯆꯥꯔꯁꯤ꯫ ꯃꯤ ꯌꯣꯡꯆꯥꯛ ꯑꯅꯧꯕ ꯊꯣꯛꯂꯛꯄꯁꯤꯗꯤ꯫ ꯁꯤꯅ ꯊꯣꯏꯗꯤꯡ꯫ ꯇꯥꯏꯇꯣꯝꯕꯤꯅ ꯇꯥꯔꯤꯅꯦ, ꯃꯥꯟꯅꯗ꯭ꯔꯤꯁꯦ ꯆꯥ꯫ ꯋꯥ, ꯑꯩꯈꯣꯏ ꯃꯥꯏ ꯄꯥꯡꯒꯟ ꯊꯥꯏꯅꯗꯤꯅꯦ, ꯐꯅꯌꯥꯝ ꯂꯣꯏꯈ꯭ꯔꯦ꯫ ꯊꯥꯏꯅ ꯅꯣꯕꯥꯞ ꯈꯣꯛꯄꯗ꯫ ꯑꯣꯐꯤꯁꯇ ꯅꯣꯕꯥꯞ ꯆꯥꯕ ꯃꯍꯤ ꯊꯛꯅꯤꯡꯗ꯭ꯔꯥ? ꯁꯤꯒꯨꯝꯕ ꯃꯀꯨꯁꯤꯗ ꯍꯥꯞꯅꯔꯒꯅ ꯆꯤꯡꯅꯔ ꯆꯥꯏꯅ ꯁꯨꯃꯥꯏꯅ꯫ ꯂꯩꯇꯕꯅꯤꯅꯅꯦ꯫ ꯑꯩꯃ ꯉꯥꯡꯉꯝꯃꯤ ꯁꯤꯃꯗꯤ꯫ ꯃꯔꯨ ꯍꯧꯖꯤꯛꯀꯤ ꯊꯝꯃꯒꯦ꯫ ꯊꯣꯏꯗꯤꯡ ꯑꯁꯨꯕꯗꯨꯒ ꯍꯥꯞꯆꯜꯂ ꯇꯧꯁꯦ꯫ ꯇꯧꯁꯦ, ꯑꯁ, ꯋꯥ꯫ ꯉꯁꯤꯗꯤ ꯏꯟꯖꯥꯡ ꯍꯥꯎꯈ꯭ꯔꯦ꯫ ꯍꯥꯎ꯫ ꯀꯩꯅꯣꯗꯣ ꯍꯥꯎꯈ꯭ꯔꯦ, ꯃꯁꯔꯨꯝꯗꯣ ꯈꯨꯍꯥꯎ ꯑꯃ, ꯑꯗꯒꯤꯅꯦ ꯊꯣꯏꯗꯤꯡ ꯃꯦꯠꯄ ꯍꯥꯎꯔꯦ꯫ ꯌꯣꯡꯆꯥꯛ ꯃꯦꯠꯄ ꯌꯣꯡꯆꯥꯛ ꯍꯥꯎꯔꯦ꯫ ꯁꯤꯡꯖꯨ ꯈꯨꯍꯥꯎ ꯑꯃ ꯇꯧꯔꯦ, ꯃꯣꯏ ꯃꯀꯣꯛ ꯆꯝꯐꯨꯠꯁꯨ ꯆꯨꯝꯕꯤ ꯍꯥꯎꯔꯦ, ꯌꯣꯡꯆꯥꯛꯅꯦ ꯀ ꯍꯥꯏꯕꯗꯣ꯫ ꯆꯨꯝꯃꯝꯃꯦ꯫ ꯍꯥꯎꯔꯦ, ꯆꯝꯐꯨꯠꯁꯨ ꯍꯥꯎꯔꯦ, ꯇꯣꯔꯣꯕꯣꯠ ꯍꯩꯃꯥ꯫ ꯆꯝꯐꯨꯠ꯫ ꯇꯣꯝꯕ ꯇꯧꯕꯤꯅꯣꯃꯤ꯫ ꯇꯥꯃꯣꯏ ꯃꯅꯥꯛꯇ ꯆꯪꯉ ꯈꯣꯡꯕ ꯌꯥꯕ ꯈꯣꯡꯉꯝꯃꯝꯅꯦ ꯑꯗꯣ, ꯃꯤꯅꯥꯎꯗꯣ꯫ ꯐ꯭ꯔꯣꯖꯟꯗ ꯊꯝꯕꯩꯅ ꯍꯣꯔꯦꯟ ꯅꯨꯡꯗꯥꯡ ꯂꯧꯊꯣꯛꯑꯝꯕꯤꯗꯣ꯫ ꯑꯗꯨꯃꯥꯏꯅ ꯇꯧꯔꯒꯅꯦ꯫ ꯆꯨꯝꯃꯤ꯫ ꯍꯌꯦꯡ ꯇꯧꯁꯦꯀꯣ꯫ ꯋꯥꯎ꯫ ꯁꯦ, ꯍꯩꯖꯤꯡ ꯐꯥꯕ ꯂꯣꯏꯕꯩꯅꯦ ꯑꯗꯨ꯫ ꯃꯔꯨ ꯊꯥꯁꯦ, ꯃꯔꯨ ꯊꯥꯁꯦ꯫ ꯁꯤ ꯄꯨꯈꯥꯎ ꯅꯣꯕꯥꯞ ꯅꯠꯇ꯭ꯔꯣ? ꯀꯥꯈꯣꯒꯦꯟꯅ ꯄꯣꯔꯛꯑꯦ꯫ ꯅꯍꯥꯟ ꯆꯉꯥꯡꯒꯩꯗ ꯆꯠꯄꯒꯤ ꯑꯩꯈꯣꯏꯒꯤ ꯄꯥꯔꯇꯤꯒꯤ ꯀꯥꯈꯣꯒꯦꯟꯗꯣ꯫ ꯀꯥꯈꯣꯒꯦꯟꯗꯤ ꯑꯩꯈꯣꯏꯒꯤ ꯀꯩꯁꯥꯝ ꯂꯩꯀꯥꯏꯗꯒꯤꯅꯦ꯫ ꯑꯩꯈꯣꯏ ꯀꯩꯁꯥꯝꯒ ꯑꯗꯒꯤ ꯊꯪꯅꯕ ꯃꯣꯏ ꯁꯥꯏꯈꯣꯝꯅꯦ, ꯃꯣꯏꯒ ꯀꯩꯁꯥꯝꯒꯗꯤ ꯐꯦꯃꯤꯂꯤ ꯑꯣꯏꯅ ꯑꯩꯈꯣꯏꯒꯤ ꯄꯨꯟꯅ ꯀꯩꯅꯣ ꯑꯣꯏꯅ ꯑꯗꯨꯝ ꯌꯥꯎꯃꯤꯟꯅꯩꯌꯦꯕ꯫ ꯊꯥꯏꯅꯗꯒꯤ꯫ ꯑꯗꯨꯅ ꯃꯣꯏ ꯅꯍꯥꯟꯃꯨꯛ ꯑꯣꯖꯥ ꯍꯣꯏ ꯀꯩꯍꯣꯏ ꯂꯥꯛꯄꯗ ꯄꯣꯔꯛꯑꯝꯃꯤꯅꯦ꯫ ꯅꯣꯕꯥꯞ ꯑꯍꯨꯝꯅꯤꯀꯣ꯫ ꯑꯍꯨꯝ꯫ ꯑꯃ ꯆꯥꯊꯣꯛꯈ꯭ꯔꯦ꯫ ꯑꯗꯒꯤ ꯅꯨꯡꯊꯤꯟꯗ꯫ ꯅꯨꯡꯊꯤꯟꯗ꯫ ꯑꯃꯗꯤ ꯉꯧꯔꯝꯃꯦ꯫ ꯃꯍꯤ ꯌꯥꯝ ꯍꯣꯝꯕꯅꯦ꯫ ꯑꯁ, ꯀꯣꯝꯄꯥꯛ ꯇꯪꯈꯥꯏ ꯑꯃ ꯊꯣꯛꯑꯦ ꯃꯍꯤ꯫ ꯃꯍꯤ ꯉꯥꯛꯇꯅꯦ꯫ ꯑꯩꯗꯤ ꯑꯁꯤꯟꯕꯅ ꯄꯥꯝꯃꯦ꯫ ꯁꯤ ꯍꯩ ꯑꯁꯤꯟꯕꯅ ꯄꯥꯝꯃꯦ ꯍꯥꯏꯔꯣ? ꯏꯃꯥ ꯆꯝꯄ꯭ꯔꯥꯒꯁꯦ ꯃꯥꯅ ꯆꯥꯊꯣꯛꯏꯗꯣ ꯑꯗꯨꯅꯅꯤꯅꯦ꯫ ꯍꯩ ꯑꯁꯤꯟꯕꯅ ꯄꯥꯝꯃꯦ, ꯑꯁꯤꯟꯕꯅ ꯄꯥꯝꯃꯦ꯫ ꯄꯥꯝꯃꯗꯤꯅꯦ꯫ ꯊꯨꯝꯒ ꯍꯥꯞꯄꯒ ꯆꯨꯞꯄꯣ꯫ ꯑꯩꯈꯣꯏꯅ ꯊꯣꯏꯗꯤꯡꯒ ꯍꯥꯞꯄꯒ ꯆꯥꯔꯒꯦ꯫ ꯑꯩꯈꯣꯏꯗ ꯌꯥꯎꯔꯛꯑꯅꯨ, ꯅꯨꯡꯉꯥꯏꯔꯦ꯫ ꯇꯣꯝꯕ ꯌꯥꯎꯔꯔꯣꯏ꯫ ꯊꯣꯏꯗꯤꯡ ꯍꯥꯞ ꯌꯥꯕ꯭ꯔꯥꯕ? ꯏꯃꯥ, ꯑꯝꯇ ꯆꯥꯗ꯭ꯔꯤꯕꯩ ꯇꯥꯏꯞꯇ ꯍꯥꯏꯌꯦ ꯏꯃꯥ꯫ ꯆꯥꯛ ꯆꯥꯐꯝꯗꯅꯦ ꯑꯩꯈꯣꯏꯅ ꯈꯣꯛꯏꯁꯦ꯫ ꯆꯥꯛ ꯆꯥꯕ ꯇꯣꯛꯑꯒꯅꯦ, ꯅꯣꯕꯥꯞ ꯆꯥꯁꯦ, ꯅꯣꯕꯥꯞ ꯆꯥꯁꯦꯅ ꯇꯧꯅꯔꯛꯄꯗꯒꯤ ꯃꯈꯥꯗꯅ ꯍꯤꯇꯔ ꯊꯥꯔꯒ꯫ ꯃꯈꯥꯗ ꯍꯤꯇꯔ꯫ ꯑꯩꯉꯣꯟꯗ ꯕꯣꯡ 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 ꯁꯥꯔꯛꯑꯦ꯫ ꯊꯝꯃꯣ, ꯊꯝꯃꯣ꯫ ꯍꯥꯎꯋꯦ꯫ ꯃꯍꯤꯁꯦ ꯍꯣꯝꯃꯦ꯫ ꯑꯩꯅ ꯈꯤꯇꯪ ꯁꯦꯠꯄꯒꯤ ꯋꯥꯏꯗ ꯊꯨꯝꯁꯨ ꯆꯥꯔꯕ꯫ ꯈꯔ ꯈꯥꯏꯔꯛꯑꯣ꯫ ꯊꯨꯝ ꯈꯔ ꯍꯥꯞꯄꯛꯑꯣ꯫ ꯑꯁꯤ ꯇꯛꯈꯥꯏꯕ ꯆꯤꯅꯤꯁꯦ ꯌꯥꯝꯗ꯭ꯔꯦ, ꯀꯣꯟꯅꯔꯣꯏ, ꯑꯗꯨꯅ ꯑꯗꯨꯝ ꯍꯥꯞꯄꯁꯦ꯫ ꯑꯩꯈꯣꯏꯗꯤ ꯆꯤꯅꯤ ꯍꯥꯞꯄꯒ ꯃꯦꯠꯂꯤꯀꯣ꯫ ꯀꯅꯥꯒꯨꯝꯕ ꯈꯔꯗꯤ ꯍꯩ ꯃꯦꯠꯄꯗ ꯁꯦ꯫ ꯊꯨꯝ ꯃꯣꯔꯣꯛꯇꯪ ꯇꯧꯔꯒ ꯃꯦꯠꯄ ꯑꯃꯁꯨ ꯂꯩꯗꯅꯀꯣ꯫ ꯑꯩꯈꯣꯏꯗꯤ ꯌꯥꯔꯕꯣ? ꯁꯤ ꯊꯥꯡꯁꯦ ꯂꯧꯊꯣꯛꯈ꯭ꯔꯁꯦ꯫ ꯁꯤ ꯊꯥꯡꯁꯦ ꯏꯜꯂꯤ ꯈꯨꯗꯤꯡ ꯌꯥꯎꯋꯦ꯫ ꯇꯥꯏꯇꯣꯝꯕꯤ, ꯑꯝꯇ ꯂꯧꯊꯣꯛꯄꯤꯌꯨꯕ, ꯄ꯭ꯂꯤꯖ, ꯑꯝꯇ ꯑꯣꯛꯄꯤꯌꯨ꯫ ꯊꯥꯡ, ꯊꯥꯡ꯫ ꯇꯥꯔꯦ, ꯇꯥꯔꯦ꯫ ꯊꯣꯏꯗꯤꯡ ꯍꯥꯟꯅ ꯍꯥꯞꯆꯤꯟꯁꯤꯔꯥ, ꯀꯣꯟꯅ ꯍꯥꯞꯁꯤꯔꯥ? ꯍꯥꯟꯅ ꯃꯆꯦꯠ ꯑꯃ ꯍꯥꯟꯅ ꯃꯤꯅꯥꯎ, ꯅꯪ ꯆꯥꯛ ꯉꯥ ꯇꯣꯠꯄꯤꯒꯗꯥꯏꯅꯦ? ꯊꯥꯕꯤꯗ꯭ꯔꯤꯕꯣ? ꯄꯨꯅ ꯆꯥꯗ ꯌꯥꯔꯣꯏꯌꯦ ꯁꯤꯗꯤ ꯃꯥ꯫ ꯃꯣꯏꯁꯦ ꯁꯤ ꯍꯥꯞꯇꯅ ꯄꯤꯒꯦ? ꯁꯥꯅꯤ ꯑꯝꯇꯗꯤ꯫ ꯃꯣꯏ ꯑꯃꯨꯛ ꯀꯤꯕ ꯂꯥꯏ ꯂꯩꯇ꯭ꯔꯦ꯫ ꯃꯍꯤꯁꯦ꯫ ꯌꯥꯗꯤꯌꯦ꯫ ꯈꯨꯍꯥꯎꯗꯤ꯫ ꯍꯥꯎꯇ꯭ꯔꯣ? ꯃꯔꯨꯁꯦ ꯌꯥꯝ ꯁꯥꯕ ꯑꯣꯏꯗꯦ ꯍꯥꯏꯕ꯫ ꯃꯣꯏꯒꯤꯕꯨꯗꯤ ꯍꯩ ꯈꯨꯄꯥꯛ ꯑꯃ꯫ ꯄꯨꯛꯇ ꯌꯥꯝ ꯊꯟꯒꯠꯄꯅꯦ ꯅꯣꯕꯥꯞ ꯆꯥꯕꯁꯦ꯫ ꯆꯥꯔꯣ, ꯃꯇꯨꯝ ꯆꯥꯔꯣ, ꯅꯨꯄꯤꯒꯁꯨ ꯑꯃꯨꯛ ꯌꯥꯗꯦ꯫ ꯑꯩꯈꯣꯏꯅ ꯐꯩꯅ ꯀꯣꯠꯂꯤꯗꯨꯅ ꯕꯤꯔꯆꯥꯟꯂꯣ? ꯑꯩꯉꯣꯟꯗ ꯐꯅꯦꯛ ꯆꯣꯠꯂꯦ꯫ ꯃꯥꯏ ꯃꯍꯤꯁꯦ꯫ ꯍꯥꯎꯕ꯭ꯔꯥ? ꯈꯨꯝꯃꯒ ꯅꯪ ꯄꯨꯛꯅꯤꯡ ꯆꯪꯉꯦ꯫ ꯈꯨꯝꯕ ꯉꯥꯏꯔꯤꯅꯦ ꯑꯩꯁꯨ꯫ ꯍꯧꯖꯤꯛ ꯃꯁꯤꯒꯤ ꯍꯪꯒꯥꯝꯁꯤ ꯍꯦꯛꯑꯁꯤ꯫ ꯑꯗꯨꯒ ꯄꯨꯛꯂꯥꯎꯕꯤꯒꯤꯗꯨꯅ ꯀꯩꯅꯣ ꯆꯥꯅꯕ ꯊꯣꯡꯕ ꯉꯥꯔꯦꯟ꯫ ꯇꯧꯔꯁꯤ ꯈꯪꯉꯦ꯫ ꯋꯥ꯫ ꯐꯖꯩꯌꯦ꯫ ꯐꯖꯔꯦ, ꯈꯨꯐꯖ ꯑꯃ ꯇꯧꯋꯦ꯫ ꯁꯤꯒꯤ ꯀꯩꯅꯣꯁꯤꯅꯦ, ꯄꯦꯔꯦ꯫ ꯄꯦꯔꯦꯁꯤꯅꯦ ꯍꯣꯔꯦꯟ ꯑꯁ ꯁꯤꯡꯖꯨꯗ ꯀꯩꯗꯒ ꯀꯣꯠꯄꯒ ꯆꯥꯕ ꯍꯥꯎꯗꯣꯏꯁꯦ꯫ ꯋꯥ꯫ ꯁꯤꯗ ꯀꯨꯏꯅ ꯂꯩꯈ꯭ꯔꯗꯤꯀꯣ, ꯁꯤꯒꯤ ꯃꯅꯤꯡꯗꯅꯦ ꯉꯧꯔ ꯉꯧꯔꯒ, ꯁꯤꯅ ꯉꯧꯕ ꯅꯠꯇꯦ, ꯔꯦꯗ ꯀꯥꯕꯗꯨꯅꯦ, ꯉꯧꯔ ꯉꯧꯔꯒ ꯀꯩꯅꯣ ꯑꯣꯟꯈꯤꯗꯣꯏꯕ꯫ ꯃꯅꯥꯁꯦ ꯆꯥꯕ ꯌꯥꯔꯣꯏꯗꯣꯏꯕ, ꯃꯁꯤꯡꯒ ꯃꯌꯥꯝ ꯊꯣꯛꯀꯠꯂꯛꯑꯒꯀꯣ꯫ ꯀꯨꯞ ꯀꯨꯞ ꯂꯥꯎꯔꯒ꯫ ꯌꯥꯝ ꯃꯑꯣꯡ ꯇꯥꯔꯦ꯫ ꯍꯋꯥꯏ ꯊ꯭ꯔꯥꯛꯂꯥ? ꯁ꯭ꯋꯥꯏꯁꯦ ꯐꯖꯕ ꯂꯩꯍꯧꯕꯅꯦ꯫ ꯐꯖꯗ꯭ꯔꯥ ꯌꯦꯡꯉꯣ? ꯐꯖꯗ꯭ꯔꯥ? ꯇꯨꯃꯤꯟꯅ ꯇꯦꯕꯜꯁꯦ ꯊꯝꯕꯤꯔꯛꯑꯗꯤ ꯀꯩꯅꯣ ꯇꯧ ꯌꯥꯅꯤ꯫ ꯁꯤꯅ ꯁ꯭ꯋꯤꯠꯁꯅꯦ ꯏꯕꯨꯡꯉꯣ꯫ ꯁꯤꯅ ꯆꯥꯔꯝꯃꯦ꯫ ꯇꯣ, ꯁꯤꯁꯤꯅ ꯌꯥꯝ ꯍꯥꯎꯕꯅꯤ꯫ ꯁꯤꯁꯤꯅ ꯍꯦꯜꯂꯦ ꯍꯥꯎꯕ꯫ ꯉꯁꯥꯏꯒꯤ ꯕꯔꯐꯤꯗꯤ ꯌꯥꯝ ꯀꯥ ꯍꯦꯟꯅ ꯑꯩꯈꯣꯏꯒꯤ ꯁ꯭ꯋꯥꯏꯗꯒꯤ ꯁꯨꯝ ꯆꯥꯕꯅꯤꯅꯅꯦ, ꯌꯧꯗꯦꯕ꯫ ꯁꯤꯅ ꯍꯥꯎꯋꯦ꯫ ꯀꯟꯕ ꯌꯥꯝ ꯀꯜꯂꯦ꯫ ꯀꯜꯂꯦ꯫ ꯌꯥꯝ ꯀꯟꯃꯜꯂꯦ꯫ ꯁꯤꯁꯤꯅ ꯄꯨꯛꯂꯥꯎꯕꯤꯗꯣ ꯕꯖꯥꯔꯗꯒꯤ ꯂꯩꯔꯛꯄꯗꯣ꯫ ꯁꯤꯁꯤꯃ ꯉꯥꯔꯦꯟ ꯇꯧꯊꯔꯅꯤ꯫ ꯍꯧꯖꯤꯛ ꯊꯣꯡꯉꯒ ꯊꯝꯃꯒ ꯍꯌꯦꯡ ꯆꯥꯅꯕ ꯉꯥꯔꯦꯟ꯫ ꯁꯤ ꯃꯊꯥꯁꯤꯅꯤꯁꯦ ꯍꯥꯎꯔꯤꯁꯦ꯫ ꯃꯔꯨꯝꯒ ꯌꯥꯎꯔꯝꯃꯦꯀꯣ, ꯏꯃꯥ? ꯁꯤꯁꯤꯅ ꯀꯩꯗꯧꯅꯕꯅꯣ? ꯀꯨꯇꯨꯄꯤ ꯀꯨꯒꯦ? ꯍꯧꯖꯤꯛ ꯅꯨꯡꯗꯥꯡꯒꯤꯗꯤ ꯍꯪꯒꯥꯝ ꯀꯥꯡꯁꯣꯏ꯫ ꯁꯤꯒꯤ ꯍꯪꯒꯥꯝꯁꯦ ꯆꯝꯊꯣꯡ ꯆꯥꯔꯅꯤ꯫ ꯉꯁꯥꯏ ꯊꯣꯏꯗꯤꯡ ꯑꯁꯨꯕꯅꯦ ꯌꯣꯡꯆꯥꯛ ꯁꯤꯡꯖꯨ ꯑꯃꯒ ꯇꯧꯁꯤꯜꯂꯒ꯫ ꯌꯣꯡꯆꯥꯛꯇꯣ ꯍꯥꯎꯔꯝꯗ꯭ꯔꯥ? ꯍꯥꯎꯅꯤ, ꯊꯣꯠ ꯊꯣꯠ ꯂꯥꯎ꯫ ꯅꯥꯒꯥꯂꯦꯟꯒꯤ ꯌꯣꯡꯆꯥꯛ꯫ ꯋꯥ, ꯐꯖꯩ꯫ ꯈꯨꯐꯖ ꯑꯃ ꯂꯩꯅꯦ ꯁꯤꯁꯦ꯫ ꯈꯨꯕꯥꯗꯤ ꯁꯤꯒꯨꯝꯕꯁꯦ ꯆꯝꯐꯨꯠꯇꯒ ꯄꯥꯝꯕꯤ ꯄꯥꯝꯕꯤ ꯑꯩꯈꯣꯏ ꯃꯥ ꯅꯍꯥꯟꯋꯥꯏ ꯂꯩꯔꯛꯄꯗꯣ ꯆꯝꯐꯨꯠꯀ ꯐꯨꯠꯇꯣꯏꯅꯦ꯫ ꯍꯥꯎꯖꯥꯠꯅꯤ꯫ ꯍꯋꯥꯏ ꯊ꯭ꯔꯥꯛꯇꯣ ꯈꯤꯇꯪ ꯂꯩꯁꯤ꯫ ꯉꯁꯤꯗꯤ ꯊꯣꯏꯗꯤꯡ ꯁꯤꯡꯖꯨꯅ ꯃꯔꯣꯝ ꯍꯥꯎꯔꯤꯕ꯫ ꯍꯧꯖꯤꯛ ꯍꯧꯖꯤꯛ ꯉꯁꯥꯏꯒꯤ ꯅꯣꯕꯥꯞ ꯃꯦꯠꯄꯗꯨꯅ ꯃꯔꯣꯝ ꯍꯥꯎꯔꯤꯕ꯫ ꯑꯁ, ꯅꯣꯕꯥꯞ ꯃꯦꯠꯄꯗꯣ ꯈꯨꯍꯥꯎꯗꯣ꯫ ꯑꯩꯈꯣꯏ ꯕꯥ ꯅꯣꯕꯥꯞ ꯃꯦꯠꯄ ꯆꯥꯗ꯭ꯔꯤꯗꯣ ꯀꯃꯥꯏꯅ ꯇꯧꯔꯤꯅꯣ? ꯅꯣꯕꯥꯞ ꯃꯦꯠꯄꯗꯣ ꯀꯥꯀꯨꯀꯦꯟ ꯍꯣꯏꯒꯤ ꯄꯣꯔꯛꯑꯝꯕ ꯅꯣꯕꯥꯞꯇꯨꯅꯦꯕ, ꯑꯉꯥꯡꯕꯗꯣ꯫ ꯑꯗꯨꯅꯦ ꯈꯪꯕ꯭ꯔꯥ? ꯑꯩꯈꯣꯏꯒꯤ ꯊꯣꯏꯗꯤꯡ ꯉꯁꯥꯏ ꯑꯁꯨꯕꯗꯣ ꯑꯗꯨꯁꯨ ꯍꯥꯞꯆꯜꯂꯦ꯫ ꯑꯁ, ꯈꯨꯍꯥꯎ ꯑꯃ꯫ ꯊꯨꯝꯃꯒ ꯍꯥꯎꯔꯕ꯫ ꯃꯍꯤ ꯌꯥꯝ ꯅꯣꯡꯃꯗꯤ ꯍꯩ ꯆꯥꯗꯕ ꯃꯥꯁꯦ ꯆꯥꯈꯠꯂꯕꯅꯤ ꯀꯩꯗꯧꯒꯦ? ꯑꯩꯗꯤ ꯄꯨꯛꯁꯦ ꯀꯥꯏꯒꯦ ꯇꯧꯔꯦ ꯆꯥꯃꯟꯈꯤꯗꯅ꯫ ꯀꯩꯅꯣ, ꯅꯣꯕꯥꯞ ꯄꯨꯛ ꯌꯥꯝ ꯂꯨꯝꯕꯅꯤꯀꯣ꯫ ꯂꯨꯝꯃꯦ, ꯑꯗꯨ ꯆꯥꯛꯁꯨꯅꯦ, ꯃꯁꯔꯨꯝ ꯊꯣꯡꯕ ꯇꯞ ꯇꯥꯏꯅ ꯆꯥꯁꯜꯂꯦꯅ꯫ ꯑꯗꯨꯒ ꯀꯤꯍꯣꯝꯒ ꯅꯣꯕꯥꯞꯀ꯫ ꯑꯪ, ꯀꯤꯍꯣꯝꯁꯨ ꯌꯥꯝ ꯂꯨꯝꯃꯤ꯫ ꯃꯥꯅꯦ, ꯑꯁ, ꯏꯃꯥ ꯏꯄꯨ ꯀꯩꯅꯣꯝ ꯇꯧꯏ꯫ ꯐꯗꯤꯒꯣꯝ ꯑꯆꯥꯝꯕ, ꯍꯪꯒꯥꯝ꯫ ꯁꯤꯅ ꯍꯋꯥꯏ ꯊ꯭ꯔꯥꯛꯇꯣ, ꯍꯋꯥꯏ ꯊ꯭ꯔꯥꯛꯁꯦ ꯑꯁ ꯃꯔꯨꯒꯁꯦ ꯈꯨꯆꯥꯎ ꯑꯃ꯫ ꯀꯣꯠꯅꯅꯕꯗꯣ, ꯃꯇꯣꯟ ꯃꯌꯥꯝꯗꯣ꯫ ꯑꯩꯈꯣꯏꯒꯤꯅꯦꯁꯦ ꯄꯥꯝꯕꯤ ꯑꯃꯅꯤ ꯄꯨꯔꯥ ꯕꯥ꯫ ꯑꯣ꯫ ꯄꯥꯝꯕꯤ ꯑꯆꯧꯕ ꯑꯗꯨꯃꯅꯤ ꯊꯣꯡꯗꯣꯏꯁꯦ꯫ ꯁꯤꯅ ꯇꯤꯜꯍꯧꯅꯦ, ꯁꯤꯡꯅꯦ, ꯆꯅꯝꯅꯦ, ꯇꯦꯖꯄꯇꯥꯅꯦ꯫ ꯁꯤ ꯍꯧꯖꯤꯛ ꯂꯣꯟꯕꯒꯤ ꯀꯥꯝꯗꯣꯏꯅꯤ, ꯀꯥꯝꯗꯣꯏꯅꯤ꯫ ꯁꯤꯅ ꯉꯧꯕ ꯍꯧꯔꯦ ꯉꯁꯥꯏꯗꯣ꯫ ꯃꯔꯣꯏ ꯃꯨꯟꯁꯤꯜꯂꯛꯑꯦ꯫ ꯄꯣꯞ ꯇꯥꯔꯦ, ꯃꯅꯝ ꯅꯨꯡꯁꯤꯔꯦ꯫ ꯑꯇꯣꯏꯕꯅꯦꯕ ꯊꯣꯡꯗꯣꯏꯁꯦ꯫ ꯑꯗꯣ ꯄꯤꯁꯇꯣ ꯁꯨꯃꯥꯏꯅ ꯆꯥꯎꯋꯦ, ꯍꯥꯏꯕꯗꯤ ꯏꯕꯨꯡꯉꯣꯗꯣ ꯆꯥꯕ ꯈꯣꯠꯄ ꯍꯥꯏꯗꯨꯗꯤ ꯀꯩꯅꯣ ꯇꯧꯗꯕꯅꯤꯅꯀꯣ, ꯅꯥꯔꯤꯕꯅꯤꯅ ꯉꯁꯥꯏꯒꯤ ꯁꯨꯝ ꯇꯝꯕꯤꯕꯩ ꯇꯥꯏꯞꯅꯤ꯫ ꯃꯔꯨ ꯅꯠꯇ꯭ꯔꯗꯤ ꯌꯥꯝ ꯌꯥꯎꯅꯤꯗꯅ, ꯄꯨꯔꯥ ꯇꯣꯏꯈ꯭ꯔꯗꯤ꯫ ꯄꯨꯔꯥ ꯇꯣꯏꯕꯗꯨꯗꯤ ꯆꯥꯗꯦꯗ ꯑꯩꯈꯣꯏꯗꯤꯀꯣ꯫ ꯃꯔꯨ꯫ ꯃꯦꯊꯤꯗꯣ ꯀꯗꯥꯏ ꯌꯣꯟꯒꯦ? ꯁꯤꯅ ꯁꯂꯥꯠ꯫ ꯅꯪ ꯌꯥꯝ ꯄꯥꯝꯃꯦ꯫ ꯄꯥꯝꯃꯦ꯫ ꯉꯧꯕꯗ ꯅꯝꯍꯧꯗ꯭ꯔꯦ, ꯐꯗꯤꯒꯣꯝ ꯇꯥꯏꯃꯤꯡꯗ ꯑꯣꯏꯅ ꯅꯝꯃꯦ꯫ ꯃꯔꯝꯗꯤ ꯑꯩ ꯐꯣꯟꯁꯦ ꯁꯦꯚꯤꯡ ꯇꯧꯔꯨꯕ ꯄꯥꯏꯕ ꯌꯥꯗ꯭ꯔꯕꯀꯣ, ꯑꯗꯨꯒꯤ꯫ ꯑꯗꯒꯤ ꯅꯥꯀꯟꯁꯤꯗꯅ ꯉꯥꯔꯤꯡꯈꯥ ꯎꯠꯂꯛꯀꯦ꯫ ꯉꯥꯔꯤꯡꯈꯥ ꯎꯠꯂꯛꯀꯦ꯫ ꯉꯥꯔꯤꯡꯈꯥ ꯀꯥꯡꯉꯧ꯫ ꯉꯁꯥꯏꯒꯤ ꯃꯊꯥ ꯅꯨꯡꯊꯥ ꯀꯩ ꯀꯩꯅꯣ ꯑꯗꯨꯗꯨ ꯌꯥꯎꯔꯒ꯫ ꯁꯤꯁꯤꯅ ꯉꯁꯥꯏ ꯁꯦꯂꯠꯀꯤ ꯁꯣꯏꯔꯝꯕꯩꯗꯨ꯫ ꯁꯤꯃ ꯉꯁꯥꯏꯒꯤ ꯄꯥꯟ ꯏꯔꯣꯟꯕꯒꯤ ꯈꯔ ꯀꯥꯝꯃꯦ ꯍꯥꯏꯕꯗꯣ ꯑꯗꯨꯗꯨꯅꯦ꯫ ꯁꯤꯅ ꯀꯣꯠꯅꯅꯕ ꯆꯥꯝꯃꯦ꯫ ꯁꯤꯗ ꯁꯂꯠꯀꯤ ꯂꯩꯔꯦ, ꯈꯔ ꯈꯔ ꯃꯤꯛꯁ ꯇꯧꯁꯟꯈ꯭ꯔꯦ꯫ ꯁꯤꯁꯤꯅ ꯉꯁꯥꯏꯒꯤ ꯃꯁꯔꯨꯝ ꯊꯣꯡꯕꯗꯣ, ꯁꯤ ꯂꯧꯊꯣꯔꯛꯀꯦꯀꯣ꯫ ꯁꯤꯁꯤꯅ ꯍꯪꯒꯥꯝ ꯊꯣꯡꯕꯗꯣ, ꯉꯁꯥꯏ ꯑꯩꯈꯣꯏꯗꯒꯤ ꯍꯦꯛꯄ ꯍꯪꯒꯥꯝ ꯄꯥꯝꯕꯤꯗꯨꯃ꯫ Then ꯁꯤꯁꯤꯅ ꯉꯁꯥꯏꯒꯤ ꯌꯣꯡꯆꯥꯛ ꯁꯤꯡꯖꯨ ꯈꯥꯛꯑꯝꯕꯗꯨꯒ ꯊꯣꯏꯗꯤꯡꯁꯨ, ꯊꯣꯏꯗꯤꯡꯁꯦ ꯀꯅꯥꯅ ꯐꯛꯈ꯭ꯔꯦ? ꯀꯩꯅꯣꯗ, ꯅꯣꯕꯥꯞ ꯃꯦꯠꯄꯗ, ꯃꯣꯕꯥꯏꯜ ꯃꯦꯠꯄꯅ ꯇꯥꯏ꯫ ꯑꯗꯒꯤ ꯁꯤꯅ ꯏꯕꯨꯡꯉꯣꯒꯤ ꯀꯩ ꯀꯩꯅꯣ, ꯆꯥꯛꯆꯥ ꯇꯣꯛꯄ ꯀꯩꯗꯧꯕꯗ ꯁꯨꯝ ꯃꯌꯥꯝ ꯆꯥꯏ꯫ ꯃꯥꯗꯤ ꯁ꯭ꯋꯤꯠꯁꯀꯨꯝꯕꯁꯦ ꯃꯥꯏꯅ ꯀꯛꯆꯔꯝꯃꯤꯅꯦ, ꯃꯥꯏ ꯕꯥꯏꯠ ꯁꯥꯏꯖꯇ ꯍꯥꯏꯇꯥꯔꯦ꯫ ꯁꯤꯈꯩꯁꯦ ꯃꯥꯏ ꯑꯊꯨꯝ ꯑꯍꯥꯎ ꯉꯥꯛꯇꯅꯤ꯫ ꯁꯤ ꯋꯥꯠꯄ ꯌꯥꯗꯦꯕ ꯃꯥꯏꯗꯤ꯫ ꯁꯤ ꯑꯩꯈꯣꯏ ꯉꯁꯥꯏ ꯂꯣꯏ ꯇꯦꯁ ꯇꯧꯈ꯭ꯔꯕꯅꯤ꯫ ꯁꯤ ꯌꯥꯝ ꯍꯥꯎꯋꯦ꯫ ꯁꯤ ꯒ꯭ꯔꯤꯟꯁꯤꯅꯦ ꯑꯩꯅ ꯍꯥꯎꯋꯦ ꯍꯥꯏꯗꯣ꯫ ꯒ꯭ꯔꯤꯟꯁꯦ ꯑꯝꯇꯪ ꯆꯥꯕ ꯈꯨꯍꯥꯎ ꯑꯃ꯫ ꯁꯤ ꯀꯥꯏꯗꯩꯅꯣꯕ? ꯑꯦꯃꯥꯖꯣꯟꯗꯩꯔ ꯂꯩꯔꯤꯁꯦ? ꯑꯦꯃꯥꯖꯣꯟꯗꯒꯤꯅꯤ꯫ ꯂꯥꯛꯈꯤꯒꯨꯝ ꯇꯧꯕꯅꯦꯕ꯫ ꯁꯤꯅ ꯍꯧꯖꯤꯛ ꯇꯧꯔꯝꯃꯤ ꯃꯌꯥꯝꯗꯣ, ꯑꯗꯒꯤ ꯇꯣꯔꯣꯕꯣꯠ ꯆꯝꯐꯨꯠꯀ꯫ ꯉꯥꯔꯦꯟ ꯑꯣꯏꯅ ꯆꯥꯅꯕꯅꯤ꯫ ꯍꯧꯖꯤꯛ ꯈꯤꯇꯪ ꯇꯦꯁ ꯇꯧꯔꯁꯨꯀꯣ, ꯍꯤꯟꯖꯥꯡ ꯃꯌꯥꯝ ꯑꯃ ꯂꯩꯔꯦ꯫ ꯁꯤꯒꯨꯝꯕ ꯃꯌꯥꯝꯁꯤꯒꯅꯤ ꯆꯥꯗꯣꯏꯁꯦ꯫ ꯁꯤ ꯀꯟꯊꯣꯛꯀꯦ, ꯀꯩꯅꯣ ꯑꯣꯏꯗꯅꯕ, ꯌꯥꯝ ꯆꯣꯠꯇꯅꯕꯀꯣ꯫ ꯁꯤ ꯀꯟꯊꯣꯛꯈ꯭ꯔꯦ꯫ ꯃꯆꯨꯝꯁꯦ ꯐꯖꯅ ꯀꯪꯉꯦ ꯇꯣ, ꯃꯑꯣꯡ ꯇꯥꯔꯅꯤ ꯁꯤ ꯑꯣꯏꯗꯤ꯫ ꯑꯗꯩ ꯁꯤꯅ ꯍꯥꯞꯇꯣꯔꯛꯑꯦ꯫ ꯉꯥꯔꯤꯡꯈꯥ ꯀꯥꯡꯍꯧꯗꯣ, ꯉꯥꯔꯤꯡꯈꯥ ꯀꯥꯡꯍꯧꯗ ꯉꯥ ꯃꯔꯨꯝ ꯈꯛꯇꯪ ꯌꯥꯎꯔꯦ, ꯑꯗꯨꯒ ꯃꯣꯔꯣꯛ ꯑꯇꯦꯛꯄ ꯇꯪꯈꯥꯏ ꯇꯪꯈꯥꯏꯒ ꯁꯨꯃꯥꯏꯅ ꯈꯔ ꯍꯥꯞꯄꯦ, ꯅꯥꯀꯨꯞꯄꯤꯒ ꯇꯧꯔꯒ꯫ ꯁꯦꯝꯃꯒꯦ꯫ ꯁꯤ ꯃꯌꯥꯝꯁꯤꯁꯨ ꯆꯥꯝꯊꯣꯛ ꯆꯥꯝꯁꯤꯟ ꯇꯧꯔꯒ ꯉꯥꯔꯦꯟꯒꯤ ꯀꯔꯤꯒꯤ ꯍꯥꯞꯇꯣꯛ ꯍꯥꯞꯆꯤꯟ ꯇꯧꯈꯤꯅꯕ꯫ ꯂꯣꯏꯔꯦ꯫ ꯍꯥꯞꯇꯣꯛꯑꯦ꯫ ꯁꯤꯗ ꯉꯥ ꯊꯣꯡꯕ ꯁꯤꯒꯤꯗꯤ ꯍꯌꯦꯡꯒꯤ ꯀꯩꯅꯣ ꯑꯣꯏꯅ ꯉꯥꯔꯦꯟ ꯑꯣꯏꯅ ꯆꯥꯅꯕ ꯊꯝꯈ꯭ꯔꯅꯤ꯫ ꯁꯤꯗꯁꯨ ꯂꯩꯔꯦ꯫ ꯑꯗꯒꯤ ꯍꯪꯒꯥꯝ ꯈꯔ ꯈꯔ ꯌꯦꯟꯊꯣꯛꯑꯦ ꯍꯧꯖꯤꯛ ꯉꯁꯥꯏ ꯆꯝꯊꯣꯡ ꯄꯥꯝꯕꯤꯗꯣ꯫ ꯑꯗꯩ ꯁꯤꯃꯗꯤ ꯍꯥꯞꯇ꯭ꯔꯤ, ꯍꯣꯔꯦꯟ ꯆꯥꯛꯀꯤ ꯅꯥꯀꯟꯗ ꯑꯗꯨꯝ ꯍꯥꯞ ꯌꯥꯏ ꯏꯃꯥ꯫ ꯌꯥꯏ꯫ ꯑꯗꯒꯤ ꯁꯤꯒꯤ ꯆꯝꯐꯨꯠ ꯂꯩꯔꯦ ꯇꯣꯔꯣꯕꯣꯠꯀꯤ꯫ ꯁꯤꯗ ꯉꯥ ꯊꯣꯡꯕ ꯆꯥꯅꯕ ꯍꯥꯞꯇꯣꯛꯑꯦ꯫ ꯁꯤꯅ ꯃꯁꯔꯨꯝ ꯊꯣꯡꯕꯗꯨꯅꯤ꯫ ꯁꯤ ꯈꯔ ꯈꯔ ꯏꯕꯨꯡꯉꯣꯒ ꯑꯩꯈꯣꯏ ꯕꯥꯒꯤ ꯈꯔ ꯈꯔ ꯍꯥꯞꯄꯤꯔꯦ꯫ ꯁꯦꯂꯠ ꯂꯩꯔꯦ꯫ ꯑꯗꯒꯤ ꯑꯩꯈꯣꯏ ꯃꯥꯒꯤ ꯁꯤꯗꯩꯁꯤꯗ ꯀꯩꯅꯣ ꯃꯦꯠꯂꯤ, ꯄꯥꯟ ꯏꯔꯣꯟꯕ꯫ ꯁꯤ ꯀꯣꯠꯅꯕ, ꯀꯣꯠꯊꯣꯛ ꯀꯣꯠꯁꯤꯟ ꯇꯧꯅꯕꯅꯤ ꯁꯤꯅ꯫ ꯍꯥꯞꯄꯒꯦ꯫ ꯃꯌꯥꯝꯁꯦ ꯌꯥꯝ ꯀꯩꯅꯣ ꯍꯥꯏ꯫ ꯁꯤꯗ ꯍꯥꯞꯄꯦ꯫ ꯍꯥꯞꯄꯦ, ꯑꯗꯒꯤ ꯍꯌꯦꯡꯒꯤ ꯃꯅꯝ ꯍꯥꯎꯅꯕ꯫ ꯁꯤꯅ ꯑꯩꯈꯣꯏ ꯑꯍꯨꯝꯒꯤ, ꯇꯥꯏꯇꯣꯝꯕꯒ ꯅꯦꯅꯦꯒ ꯆꯦꯆꯦꯒ꯫ ꯁꯤ ꯂꯣꯏ ꯆꯥ ꯉꯝꯃꯣꯏ, ꯁꯤꯅꯤ꯫ ꯉꯝꯃꯣꯏ ꯍꯩ꯫ ꯍꯪꯒꯥꯝꯁꯨ ꯂꯩꯗꯣꯏꯅꯤ꯫ ꯍꯌꯦꯡ ꯆꯥꯛ ꯏꯁꯤꯡ ꯊꯣꯡꯉꯔꯣꯏ ꯑꯩꯈꯣꯏ꯫ ꯁꯤꯅ ꯀꯣꯠꯅꯕ꯫ ꯆꯥꯛ ꯊꯣꯡꯅꯤ, ꯍꯤꯟꯖꯥꯡ ꯅꯨꯡꯖꯥꯡ ꯊꯣꯡꯉꯔꯣꯏ꯫ ꯁꯤꯁꯨ ꯋꯥꯠꯂꯝꯃꯤꯕꯅꯤꯅꯦꯍꯦ꯫ ꯄꯣꯁ ꯇꯥꯔꯦ꯫ ꯁꯤꯗꯤ ꯑꯩꯒꯤꯅꯤ꯫ ꯇꯣꯃꯦꯇꯣꯁꯦ ꯉꯥꯡꯁꯪ ꯉꯥꯡꯕꯁꯦ ꯎꯕꯗ ꯍꯦꯛꯇ ꯆꯥꯅꯤꯡꯉꯦ ꯍꯥꯏꯕ ꯑꯩꯗꯤ ꯁꯨꯃꯥꯏꯅ꯫ ꯑꯩꯈꯣꯏ ꯕꯥꯗꯤ ꯏꯔꯣꯟꯕꯒꯨꯝꯕ ꯀꯩꯒꯨꯝꯕ ꯃꯣꯔꯣꯛ ꯌꯥꯎꯕꯁꯦ ꯀꯌꯥ ꯑꯣꯏꯔꯣꯏ, ꯃꯥꯗꯤ ꯁꯤ ꯁꯂꯠꯀꯨꯝꯕ ꯑꯅꯝꯕ ꯆꯥꯈ꯭ꯔꯅꯤ꯫ ꯇꯥꯏꯇꯣꯝꯕꯤ꯫ ꯑꯗꯒꯤ ꯁꯤꯅ ꯊꯣꯏꯗꯤꯡ꯫ ꯁꯤꯅ ꯉꯁꯥꯏꯒꯤ ꯀꯩꯅꯣꯗ ꯍꯥꯞꯈꯤꯕꯗꯣ, ꯅꯣꯕꯥꯞ ꯃꯦꯠꯄꯗꯣ꯫ ꯅꯣꯕꯥꯞ ꯃꯦꯠꯄꯗꯣ꯫ ꯅꯣꯕꯥꯞ ꯃꯔꯨꯒ ꯂꯣꯏ ꯊꯥꯖꯤꯟꯈ꯭ꯔꯦꯉꯣ꯫ ꯍꯥꯎꯔꯅꯤ꯫ ꯁꯤꯅ ꯍꯌꯦꯡꯒꯤ, ꯁꯤ ꯀꯩꯅꯣ ꯄꯛꯏꯁꯦ? ꯃꯔꯣꯏ꯫ ꯃꯔꯣꯏ꯫ ꯂꯩꯔꯦ, ꯐꯖꯔꯦ꯫ ꯍꯥꯎꯔꯅꯤ꯫ ꯍꯧꯔꯒꯦ, ꯍꯧꯖꯤꯛ ꯆꯥꯕ ꯌꯥꯔꯦ꯫ ꯆꯥꯛ ꯄꯣꯡ ꯄꯣꯡ ꯁꯥꯕ ꯊꯤꯗꯣꯔꯛꯑꯦ꯫